ꯁꯤꯅꯦ ꯆꯣꯝ ꯆꯣꯝꯒ ꯍꯥꯏꯅꯔꯤꯗꯣ꯫ ꯄꯥꯝꯕꯤ ꯁꯤꯔꯣ? ꯁꯤ ꯀꯥꯡꯍꯧ ꯆꯥꯕ ꯌꯥꯏ꯫ ꯑꯗꯨꯗꯒꯤ ꯃꯥꯏ ꯃꯅꯥꯁꯦ ꯀꯤꯗꯅꯤ ꯐꯩ ꯍꯥꯏ, ꯗꯥꯏꯂꯥꯏꯁꯤꯁ ꯇꯧꯕ ꯈꯣꯠꯄ ꯃꯤꯒꯥꯁꯦ ꯀꯩꯅꯣ ꯇꯧꯏ ꯍꯥꯏ, ꯗꯥꯏꯂꯥꯏꯁꯤꯁꯀꯥꯁꯦ ꯇꯧꯗꯕꯤ ꯐꯤꯕꯝꯅꯤ꯫ ꯑꯗꯨꯅ ꯍꯟꯗꯛ ꯐꯦꯁꯕꯨꯛꯇꯒ ꯚꯥꯏꯔꯦꯜ ꯑꯣꯏꯈ꯭ꯔꯤꯗꯣ꯫ ꯑꯗꯨ ꯃꯃꯥꯡꯗꯁꯨ ꯆꯣꯝꯒꯤ ꯚꯤꯗꯤꯑꯣꯁꯨ ꯊꯥꯒꯠꯈ꯭ꯔꯦꯗꯅ꯫ ꯆꯣꯝꯒꯤ ꯚꯤꯗꯤꯑꯣꯁꯦ ꯀꯥꯡꯍꯧ ꯆꯥꯕ ꯌꯥꯏ, ꯑꯅꯥ ꯑꯌꯦꯛꯀꯤꯗꯤ ꯈꯪꯗꯦ꯫ ꯑꯗꯣ ꯃꯅꯥꯁꯦ ꯀꯪꯍꯜꯂꯒ, ꯁꯤꯒꯤ ꯃꯅꯥꯁꯦ ꯀꯪꯍꯜꯂꯒ ꯑꯩꯈꯣꯏꯒꯤ ꯐꯨꯠꯂꯒ ꯍꯥꯏꯇꯥꯔꯦꯀꯣ, ꯐꯨꯠꯂꯀꯥꯟꯗ ꯃꯅꯥꯁꯦ ꯀꯪꯍꯜꯂ ꯐꯨꯠꯂꯒ ꯊꯛꯄꯗꯅꯦ ꯑꯩꯈꯣꯏꯒꯤ ꯀꯤꯗꯅꯤꯗ ꯌꯥꯝ ꯐꯩ ꯈꯣꯠꯂꯦ ꯍꯥꯏꯕꯒꯤ ꯀꯩꯅꯣꯁꯦ꯫ ꯑꯗꯣ ꯆꯣꯝꯁꯦ ꯃꯈꯜ ꯑꯅꯤ ꯁꯨꯏ꯫ ꯁꯤꯁꯤꯅ ꯇꯤꯡꯈꯪ ꯄꯥꯟꯕ ꯆꯣꯝ ꯀꯣ, ꯇꯤꯡꯈꯪ ꯄꯥꯟꯕ, ꯑꯩꯈꯣꯏꯒꯤꯁꯤꯅ ꯇꯤꯡꯈꯪ ꯄꯥꯟꯕ ꯑꯣꯏꯔꯦ꯫ ꯑꯗꯨꯒ ꯍꯧꯖꯤꯛ ꯑꯇꯩ ꯐꯦꯁꯕꯨꯛꯇ ꯀꯩꯗ ꯊꯥꯒꯠꯅꯩꯁꯤꯅ ꯇꯤꯡꯈꯪ ꯄꯥꯟꯗꯕ ꯑꯣꯏ꯫ ꯑꯗꯣ ꯍꯦꯟꯅ ꯐꯔꯤꯗꯤ, ꯈ꯭ꯋꯥꯏꯗꯒꯤ ꯁꯅꯥ ꯑꯣꯏꯔꯤꯗꯤ ꯁꯤꯒꯤ ꯇꯤꯡꯈꯪ ꯄꯥꯟꯕ ꯄꯣꯠꯁꯤꯅꯦꯕ, ꯈꯪꯉꯕ? ꯁꯤꯒꯤ ꯇꯤꯡꯈꯪ ꯄꯥꯟꯕꯁꯤꯅ ꯈ꯭ꯋꯥꯏꯗꯒꯤ ꯁꯅꯥ ꯑꯣꯏꯔꯤꯁꯦ꯫ ꯄꯥꯝꯕꯤ ꯂꯩ, ꯃꯁꯥꯅ ꯊꯥꯕ ꯌꯥꯕ꯭ꯔꯥ ꯌꯥꯗꯕꯗꯤ ꯈꯪꯗꯦ꯫ ꯑꯩꯈꯣꯏ ꯄꯥꯝꯕꯤ ꯑꯅꯤ ꯑꯍꯨꯝ ꯍꯧꯋꯤ꯫ ꯑꯗꯣ ꯋꯥꯡꯃꯟꯈ꯭ꯔꯦ ꯍꯥꯏꯗꯅ ꯑꯩꯅ ꯃꯇꯣꯟꯗꯣ ꯊꯥꯕꯅꯦꯕ, ꯀꯛꯊꯠꯄꯅꯦ꯫ ꯍꯧꯖꯤꯛ ꯁꯤꯖꯟꯁꯤꯗ ꯃꯇꯣꯟꯗꯣ ꯊꯥꯔꯒ, ꯁꯤ ꯃꯍꯤ ꯍꯦꯛꯈ꯭ꯔꯕꯣ? ꯑꯣ, ꯃꯍꯤꯁꯤ ꯂꯩꯔꯦ ꯇꯨ꯫ ꯃꯍꯤꯁꯦ ꯃꯇꯝ ꯆꯥꯅ ꯍꯦꯛꯍꯧꯗ꯭ꯔꯦ꯫ ꯑꯗꯣ ꯁꯤ ꯂꯩꯔꯦ ꯁꯤ꯫ ꯁꯣꯂꯣꯃꯣꯟ, ꯊꯥꯡ ꯁꯣꯔꯤ ꯄꯨꯊꯣꯔꯛꯑꯣ, ꯁꯤꯒꯤ ꯃꯍꯩꯁꯦ ꯑꯝꯇ ꯀꯛꯀꯦ꯫ ꯍꯥ? ꯃꯅꯥꯁꯦ ꯑꯩ ꯅꯣꯏ ꯂꯧꯊꯣꯔꯛꯑꯒꯦ꯫ ꯁꯤ ꯍꯥꯞꯅꯕꯅꯦ꯫ ꯄꯨꯔꯛꯑꯣ꯫ ꯁꯤ ꯄꯠ ꯂꯥꯎ ꯇꯠꯂꯤꯁꯦ꯫ ꯁꯤꯅ ꯀꯥꯡꯍꯧ ꯍꯥꯎꯔꯤꯁꯦꯀꯣ꯫ ꯑꯗꯣ ꯑꯩ ꯁꯤ ꯀꯛꯀꯦꯕꯀꯣ꯫ ꯃꯅꯥꯁꯤꯁꯨ ꯀꯛꯀꯗꯣꯏꯅꯦ, ꯀꯛꯄꯕꯨꯗꯤ꯫ ꯁꯤꯒꯤ ꯃꯅꯥꯁꯦ, ꯍꯥ? ꯁꯤꯒꯤ ꯃꯅꯥꯁꯦ ꯇꯤꯡꯈꯪ ꯃꯈꯣꯛ ꯂꯣꯏ ꯇꯤꯡꯈꯪ ꯉꯥꯛꯇꯅꯦ꯫ ꯁꯣꯂꯣꯃꯣꯟ ꯌꯦꯡꯉꯣ꯫ ꯍꯥꯞꯇ꯭ꯔꯤ ꯃꯌꯥꯝꯁꯦ ꯁꯤꯒꯤ ꯇꯦꯡꯀꯣꯠ ꯆꯟꯒꯗ꯭ꯔꯥ? ꯆꯠꯂꯣ, ꯄꯨꯈꯝ ꯑꯃ ꯄꯨꯔꯛꯑꯣ, ꯄꯨꯈꯝ ꯑꯆꯧꯕ ꯑꯃ ꯄꯨꯔꯛꯑꯣ꯫ ꯀꯌꯥꯝ ꯀꯩꯅꯣ ꯇꯧꯕ ꯄꯣꯠꯅꯣ? ꯑꯩꯅ ꯄꯨꯈꯝ ꯀꯩꯅꯣꯗꯣ ꯄꯨꯔꯛꯑꯣ ꯍꯥꯏꯔꯒ꯫ ꯃꯇꯝ ꯆꯥꯅ ꯍꯦꯛ ꯀꯧꯗꯕꯤ ꯀꯪꯉꯦ꯫ ꯁꯤꯁꯤꯃꯗꯤ ꯆꯥꯔꯗꯝ꯫ ꯂꯣꯏꯔꯦ꯫ ꯃꯅꯥꯁꯦ ꯂꯣꯏꯅ ꯂꯧꯊꯣꯛꯑꯒꯦ, ꯑꯗꯨꯒ ꯇ꯭ꯔꯥꯏ ꯇꯧꯔꯒꯦ꯫ ꯑꯗꯨꯒ ꯑꯩꯈꯣꯏꯒꯤ ꯊꯛꯑꯒ ꯌꯦꯡꯉꯁꯤꯀꯣ꯫ ꯄꯥꯝꯕꯤꯕ ꯏꯆꯤꯜ ꯏꯅꯥꯎ ꯂꯩꯔꯒꯁꯨ, ꯃꯅꯥ ꯂꯧꯖꯒꯦ ꯍꯥꯏꯕ ꯂꯩꯔꯒꯁꯨ ꯑꯗꯨꯝ